ꯗꯦꯁꯥꯝꯒꯤ ꯄ꯭ꯔꯁꯤꯗꯦꯟꯠꯅ ꯂꯨꯆꯤꯡꯕ ꯃꯍꯩꯔꯣꯏ ꯂꯨꯞ ꯑꯁꯤꯒꯤ ꯊꯧꯃꯤ ꯑꯍꯨꯝꯅ ꯁꯥꯕ ꯇꯤꯝ ꯑꯃꯅ ꯉꯁꯤ ꯒꯚꯔꯅꯔ ꯑꯖꯌ ꯀꯨꯃꯥꯔ ꯚꯜꯂꯥꯒ ꯎꯅꯗꯨꯅ ꯁ꯭ꯇꯦꯠ ꯑꯁꯤꯒꯤ ꯇꯤꯆꯔ ꯏꯖꯨꯀꯦꯁꯟ, ꯍꯥꯌꯔ ꯏꯖꯨꯀꯦꯁꯟ ꯑꯃꯗꯤ ꯁ꯭ꯀꯨꯜ ꯏꯖꯨꯀꯦꯁꯟꯗ ꯊꯦꯡꯅꯔꯤꯕ ꯈꯨꯗꯣꯡꯆꯥꯗꯕꯁꯤꯡꯒꯤ ꯃꯇꯥꯡꯗ ꯄꯣꯏꯟꯠ ꯃꯥꯄꯟ ꯌꯥꯎꯕ ꯃꯦꯃꯣꯔꯦꯟꯗꯝ ꯑꯃ ꯄꯤꯁꯤꯟꯈ꯭ꯔꯦ꯫ ꯍꯤꯔꯝ ꯑꯁꯤꯒ ꯃꯔꯤ ꯂꯩꯅꯅ ꯃꯍꯩꯔꯣꯏ ꯂꯨꯞ ꯑꯁꯤꯅ ꯊꯥꯗꯣꯔꯛꯄ ꯆꯦꯔꯣꯜ ꯑꯃꯅ ꯍꯥꯏ, ꯉꯁꯤ ꯗꯦꯁꯥꯝꯒꯤ ꯄ꯭ꯔꯁꯤꯗꯦꯟꯠ ꯌꯥꯎꯅ ꯁꯦꯀ꯭ꯔꯦꯇꯔꯤ ꯖꯦꯅꯔꯦꯜ ꯑꯃꯗꯤ ꯁꯦꯀ꯭ꯔꯦꯇꯔꯤ ꯏꯖꯨꯀꯦꯁꯟꯒꯤ ꯃꯤꯍꯨꯠ ꯑꯍꯨꯝꯅ ꯁꯥꯕ ꯇꯤꯝ ꯑꯃꯅ ꯉꯁꯤ ꯔꯥꯖ ꯚꯕꯟꯗ ꯆꯠꯇꯨꯅ ꯒꯚꯔꯅꯔꯒ ꯎꯅꯈꯤ꯫ ꯎꯅꯕ ꯑꯗꯨꯗ ꯂꯨꯞ ꯑꯁꯤꯒꯤ ꯃꯥꯏꯀꯩꯗꯒꯤ ꯁ꯭ꯇꯦꯠ ꯑꯁꯤꯒꯤ ꯇꯤꯆꯔ ꯏꯖꯨꯀꯦꯁꯟ, ꯍꯥꯌꯔ ꯏꯖꯨꯀꯦꯁꯟ ꯑꯃꯗꯤ ꯁ꯭ꯀꯨꯜ ꯏꯖꯨꯀꯦꯁꯟꯗ ꯊꯦꯡꯅꯔꯤꯕ ꯈꯨꯗꯣꯡꯆꯥꯗꯕꯁꯤꯡꯒꯤ ꯃꯇꯥꯡꯗ ꯃꯄꯨꯡ ꯑꯣꯏꯕ ꯃꯦꯃꯣꯔꯦꯟꯗꯝ ꯑꯃ ꯄꯤꯁꯤꯟꯈꯤ꯫ ꯃꯦꯃꯣꯔꯦꯟꯗꯝ ꯑꯗꯨꯗ ꯌꯥꯎꯔꯤꯕ ꯃꯄꯨꯡ ꯑꯣꯏꯕ ꯄꯣꯏꯟꯠꯁꯤꯡꯗꯤ ꯒꯚꯔꯟꯃꯦꯟꯠ PGTC, DMCTE ꯑꯃꯗꯤ ꯍꯤꯟꯗꯤ ꯇꯤꯆꯔ ꯇ꯭ꯔꯦꯅꯤꯡ ꯀꯣꯂꯦꯖ ꯑꯁꯤ ꯃꯁꯛ ꯃꯥꯡꯍꯟꯗꯅ ꯃꯄꯥꯡꯒꯜ ꯀꯟꯕ Institute of Advanced Studies in Educationꯒꯤ ꯊꯥꯛꯇ ꯑꯣꯟꯊꯣꯛꯇꯨꯅ NCTEꯒꯤ ꯑꯐꯕ ꯏꯟꯁꯇꯤꯇ꯭ꯌꯨꯁꯟ ꯑꯣꯏꯍꯟꯕ, NEP 2020ꯒꯤ ꯑꯆꯧꯕ ꯃꯦꯟꯗꯦꯠ ꯑꯃ ꯑꯣꯏꯔꯤꯕ 4 ꯌꯔ ITEP ꯍꯥꯡꯅꯕ ꯃꯄꯨꯡ ꯑꯣꯏꯕ ꯊꯕꯛ ꯂꯧꯈꯠꯄ, 4 ꯌꯔ BA, BScꯒꯤ ꯑꯔꯣꯏꯕ ꯆꯍꯤꯒꯤ ꯑꯣꯅꯔꯁ ꯋꯤꯊ ꯔꯤꯁꯔꯆ ꯑꯁꯤ ꯒꯚꯔꯟꯃꯦꯟꯠ ꯀꯣꯂꯦꯖꯁꯤꯡꯗ ꯍꯥꯡꯗꯣꯛꯄ, ꯁꯕꯖꯦꯛ ꯁꯕꯖꯦꯛꯀꯤ ꯔꯦꯁꯅꯦꯂꯥꯏꯖꯦꯁꯟ ꯇꯧꯗꯨꯅ ꯑꯋꯥꯠꯄ ꯑꯣꯖꯥ ꯂꯩꯍꯟꯗꯕ ꯑꯃꯗꯤ ꯑꯅꯧꯕ ꯁꯕꯖꯦꯛ ꯀꯌꯥ ꯍꯥꯡꯗꯣꯛꯄ, ꯇꯤꯆꯔ ꯏꯖꯨꯀꯦꯁꯟꯒꯤ ꯋꯥꯠꯇꯨꯅ ꯂꯩꯔꯤꯕ ꯑꯣꯖꯥꯁꯤꯡ ꯍꯥꯏꯕꯗꯤ B.Ed, M.Ed, Hindi B.Ed, DIETꯀꯤ ꯑꯣꯖꯥ ꯑꯃꯗꯤ ITEPꯀꯤ ꯑꯣꯖꯥ ꯂꯧꯗꯨꯅ NCTEꯒꯤ ꯅꯣꯔꯝ ꯁꯨꯅ ꯊꯝꯕꯤꯕ, NCTEꯒꯤ PAR, performance ꯑꯦꯄ꯭ꯔꯥꯏꯖꯦꯜ ꯔꯤꯄꯣꯔꯠꯀꯤ ꯃꯇꯨꯡ ꯏꯟꯅ ꯇꯤꯆꯔ ꯏꯖꯨꯀꯦꯁꯟꯒꯤ ꯐꯦꯀꯜꯇꯤꯁꯤꯡ ꯔꯤꯒꯨꯂꯔ ꯑꯣꯏꯍꯟꯕ, ꯑꯣꯗꯤꯠ ꯑꯦꯀꯥꯎꯟꯠ ꯁ꯭ꯇꯦꯠꯃꯦꯟꯠ ꯆꯦꯛ ꯇꯧꯒꯅꯤ ꯍꯥꯏꯅ ꯑꯦꯄ꯭ꯔꯤꯜ 2, ꯏꯪ 2025ꯗ ꯊꯣꯛꯂꯤꯕ ꯋꯥꯐꯝꯒꯤ ꯃꯇꯥꯡꯗ ꯄꯨꯛꯅꯤꯡ ꯆꯤꯡꯁꯤꯟꯈꯤ꯫ ꯂꯣꯏꯅꯅ ꯄ꯭ꯔꯤ ꯄ꯭ꯔꯥꯏꯃꯥꯔꯤꯒꯤ ꯑꯣꯖꯥ 1,140 ꯂꯧꯕꯒꯤ ꯋꯥꯐꯝ ꯑꯃꯗꯤ ꯃꯈꯣꯏꯒꯤ ꯇ꯭ꯔꯦꯅꯤꯡ ꯁꯦꯟꯇꯔ ꯍꯥꯡꯗꯣꯛꯅꯕ NCTEꯗ ꯄꯥꯋꯔ ꯇꯨ ꯔꯤꯂꯦꯛꯁ ꯁ꯭ꯇꯦꯠ ꯀꯦꯕꯤꯅꯦꯠꯅ ꯄꯤꯅꯕ ꯊꯥꯈꯤꯕ ꯑꯗꯨ ꯃꯈꯥ ꯇꯥꯅ ꯌꯥꯅꯕ ꯍꯣꯠꯅꯕꯤꯌꯨ ꯑꯃꯗꯤ ꯌꯥꯔꯛꯂꯕ ꯃꯇꯨꯡꯗ ꯊꯕꯛꯁꯨ ꯂꯧꯅꯕ ꯇꯛꯁꯤꯜꯂꯝꯈꯤ꯫ DMCTEꯒꯤ ꯄ꯭ꯔꯤꯟꯁꯤꯄꯥꯜ NCTEꯒꯤ ꯅꯣꯔꯝꯁ ꯐꯨꯜꯐꯤꯜ ꯇꯧꯕ ꯄ꯭ꯔꯤꯟꯁꯤꯄꯥꯜ ꯑꯃ ꯂꯩꯍꯟꯕ ꯍꯥꯏꯅ ꯄꯨꯛꯅꯤꯡ ꯆꯤꯡꯁꯤꯜꯂꯝꯈꯤ꯫ ꯂꯣꯏꯅꯅ NEP 2020ꯒꯤ ꯁ꯭ꯇꯦꯠ ꯇꯥꯁꯛ ꯐꯣꯔꯁ ꯊꯕꯛꯇ ꯃꯥꯏꯄꯨꯅꯅ ꯍꯣꯠꯅꯍꯟꯅꯕ ꯄꯨꯛꯅꯤꯡ ꯆꯤꯡꯁꯤꯜꯂꯝꯈꯤ꯫ ꯃꯁꯤꯗ ꯒꯚꯔꯅꯔꯅ ꯃꯍꯩꯔꯣꯏ ꯂꯨꯞ ꯑꯁꯤꯅ ꯄꯨꯈꯠꯂꯛꯂꯤꯕ ꯍꯤꯔꯝꯁꯤꯡ ꯑꯁꯤ ꯀꯨꯞꯅ ꯇꯥꯔꯕ ꯃꯇꯨꯡꯗ ꯊꯕꯛꯇ ꯑꯣꯟꯊꯣꯛꯀꯅꯤ ꯍꯥꯏꯕꯒꯤ ꯊꯥꯖꯕ ꯄꯤꯔꯛꯈꯤ ꯍꯥꯏꯅ ꯆꯦꯔꯣꯜ ꯑꯁꯤꯅ ꯃꯈꯥ ꯇꯥꯔꯤ꯫